ꯍꯜꯂꯣ ꯃꯌꯥꯝ, ꯈꯨꯔꯨꯝꯖꯔꯤ ꯃꯌꯥꯝ꯫ ꯑꯩꯁꯦ ꯅꯣꯡ ꯆꯨꯊꯔꯦꯅ ꯌꯦꯡꯉꯤꯅꯦ ꯃꯊꯛꯇ꯫ ꯑꯗꯨꯒ ꯏꯆꯥꯅꯨꯄꯤꯅ ꯊꯣꯡꯅꯥꯎꯗꯒꯤ ꯅꯝꯕꯤꯔꯛꯏꯅꯦ꯫ ꯑꯩꯅ ꯐꯣꯟ ꯄꯨꯒꯦ ꯇꯧꯕ ꯑꯗꯨ ꯄꯨꯍꯧꯗ꯭ꯔꯕ ꯅꯣꯡ ꯆꯨꯏꯌꯦꯅ꯫ ꯑꯩꯅꯅꯦ, ꯄꯥꯟ ꯃꯔꯛꯁꯤꯗ ꯑꯩꯈꯣꯏꯒꯤ ꯌꯦꯟꯗꯦꯝ ꯍꯧꯋꯦꯕ꯫ ꯌꯦꯟꯗꯦꯝ ꯈꯔ ꯍꯦꯛꯀꯦ, ꯀꯥꯡꯁꯣꯏ ꯑꯃ ꯊꯣꯡꯒꯦ꯫ ꯍꯤꯟꯖꯥꯡꯗꯣ ꯂꯩꯔꯝꯗ꯭ꯔꯦꯕ, ꯍꯥꯏꯗꯤ ꯂꯩꯁꯨ ꯂꯩꯇꯕ, ꯑꯗꯨꯒ ꯀꯥꯡꯁꯣꯏꯁꯨ ꯆꯥꯅꯤꯡꯕ ꯍꯥꯏꯇꯥꯔꯦ꯫ ꯑꯗꯣ ꯑꯩꯅ ꯍꯩꯖꯕ ꯃꯑꯣꯡꯗ ꯊꯣꯡꯉꯛꯀꯦ꯫ ꯑꯗꯣ ꯅꯣꯡꯁꯦ ꯌꯥꯝ ꯀꯟꯅ ꯆꯨꯊꯔꯦ꯫ ꯑꯩ ꯍꯧꯖꯤꯛ ꯇꯥꯋꯦꯜ, ꯍꯥꯏꯗꯤ ꯐꯗꯤ ꯑꯃ ꯄꯨꯔꯛꯑꯦ, ꯑꯗꯨꯅ ꯀꯣꯛ ꯀꯨꯞꯁꯜꯂꯒ ꯄꯣꯠ ꯈꯔ ꯍꯦꯛꯄ ꯋꯥꯠꯂꯤꯕ, ꯑꯗꯣ ꯈꯔ ꯍꯦꯛꯑꯒꯦ꯫ ꯂꯥꯏꯒꯤ ꯂꯩ ꯈꯔꯁꯨ ꯍꯦꯛꯀꯦ ꯇꯧꯕꯅꯦ꯫ ꯅꯣꯡꯁꯦ ꯈꯪꯍꯧꯗꯅꯅꯦ ꯑꯃꯨꯛ ꯆꯨꯕ, ꯑꯗꯒꯤ ꯑꯃꯨꯛ ꯐꯕ, ꯑꯗꯨꯅ ꯇꯧꯔꯤꯁꯦ꯫ ꯈꯪꯆꯨ ꯆꯨꯔꯒꯅ ꯑꯃꯨꯛ ꯌꯥꯝ ꯀꯟꯅ ꯑꯃꯨꯛ ꯆꯨꯕꯒ ꯑꯃꯨꯛ ꯆꯨꯗꯕꯤ꯫ ꯑꯗꯨꯅ ꯄꯣꯠ ꯈꯔ ꯌꯥꯝ ꯍꯦꯛꯀꯗꯕꯗꯣ ꯍꯦꯛꯇꯦ꯫ ꯁꯤꯒꯩ ꯍꯦꯛꯑꯒ ꯂꯥꯛꯑꯦ ꯃꯌꯥꯝ, ꯂꯩꯒ, ꯌꯦꯟꯗꯦꯝꯒ, ꯀꯔꯤ ꯄꯇꯥꯒ꯫ ꯂꯥꯏ ꯙꯨꯞ ꯊꯥꯗꯣꯛꯄ ꯂꯣꯏꯔꯦ, ꯌꯦꯡꯉꯣ꯫ ꯑꯗꯒꯤ ꯑꯩ ꯐꯖꯅ ꯆꯥꯝꯃꯦ ꯌꯦꯟꯗꯦꯝꯁꯦ, ꯃꯀꯨꯁꯨ ꯈꯣꯛꯑꯦ, ꯑꯗꯨ ꯀꯥꯡꯁꯣꯏ ꯊꯣꯡꯕꯗꯣ ꯎꯠꯆꯔꯒꯦ꯫ ꯃꯌꯥꯝꯁꯨ ꯁꯨꯃꯥꯏꯅ ꯀꯥꯡꯁꯣꯏ ꯊꯣꯡꯕꯗ ꯁꯨꯃꯥꯏꯅ ꯑꯩꯈꯣꯏꯒꯤ ꯍꯨꯏꯗ꯭ꯔꯦꯝ ꯁꯥꯅ ꯁꯣꯏꯕ ꯍꯥꯏꯕ꯭ꯔꯥ, ꯑꯗꯨꯏꯗꯣ ꯅ ꯁꯣꯏꯕ꯭ꯔꯥ? ꯑꯩꯗꯤ ꯁꯨꯃꯥꯏꯅ ꯀꯥꯡꯁꯣꯏꯗꯗꯤ ꯁꯤꯅ ꯍꯥꯎꯋꯦ, ꯁꯤ ꯈꯨꯁꯣꯏꯁꯦ꯫ ꯑꯗꯣ ꯑꯩꯒꯤ ꯉꯁꯤꯒꯤ ꯌꯦꯟꯗꯦꯝ ꯈꯨꯊꯣꯡꯁꯦ ꯃꯌꯥꯝ, ꯐꯖꯅ ꯁꯣꯏꯕ ꯂꯣꯏꯔꯦ꯫ ꯑꯗꯨꯒ ꯃꯈꯨꯝ ꯈꯨꯝꯖꯤꯜꯂꯒꯅꯦ ꯊꯝꯃꯅꯤ꯫ ꯑꯩꯅ ꯃꯈꯨꯝ ꯈꯨꯝꯖꯤꯟꯕꯒꯤ ꯃꯔꯝꯁꯦ ꯁꯤꯁꯨ ꯍꯥꯏꯖꯔꯛꯀꯦ꯫ ꯑꯇꯩ ꯑꯇꯩ ꯊꯕꯛ ꯇꯧꯔꯤꯉꯩꯗ ꯃꯈꯨꯝꯁꯦ ꯈꯨꯝꯖꯤꯜꯂꯒ ꯊꯝꯃꯗꯤꯕ ꯍꯣꯔꯦꯟ ꯃꯥꯒꯤ ꯀꯥꯟꯅꯕ ꯂꯩꯌꯦꯕ꯫ ꯈꯨꯝꯖꯤꯜꯂꯒ ꯊꯝꯃꯦ꯫ ꯑꯗꯨꯒ ꯏꯁꯤꯡ ꯊꯥꯡꯒꯠꯂꯦ꯫ ꯌꯥꯝ ꯊꯣꯡꯒꯗꯕ ꯅꯠꯇꯦꯕ, ꯀꯥꯡꯁꯣꯏ ꯈꯤꯇꯪ ꯊꯣꯡꯒꯦ ꯇꯧꯕꯅꯤ꯫ ꯑꯗꯨꯒ ꯅꯍꯥꯟ ꯍꯦꯛꯈꯤꯕ ꯂꯐꯣꯏ ꯑꯁꯪꯕꯗꯣ, ꯑꯗꯨꯒꯤ ꯀꯥꯡꯍꯧ ꯑꯃꯁꯨ ꯌꯥꯝ ꯍꯥꯎꯅ ꯉꯧꯕ ꯎꯠꯆꯔꯛꯀꯦ꯫ ꯑꯩꯒꯤꯗꯤ ꯅꯄꯥꯛꯄꯤ ꯂꯩꯖꯗꯕꯅꯤꯅ ꯇꯤꯜꯍꯧ ꯈꯔ ꯍꯥꯞꯆꯜꯂꯦ ꯃꯌꯥꯝ, ꯑꯗꯨꯒ ꯁꯤꯡ ꯈꯔ ꯍꯥꯞꯆꯜꯂꯦ꯫ ꯈ꯭ꯋꯥꯏ ꯃꯔꯨ ꯑꯣꯏꯅ ꯐꯗꯤꯒꯣꯝꯁꯨ ꯂꯩꯇꯦ꯫ ꯏꯁꯤꯡ ꯁꯧꯔꯦ, ꯑꯗꯨꯒ ꯉꯥꯔꯤ ꯈꯔ ꯍꯥꯞꯆꯜꯂꯦ꯫ ꯑꯗꯣ ꯉꯥꯔꯤꯁꯦ ꯂꯧꯗꯦꯅ ꯍꯥꯏꯕꯤꯔꯛꯀꯅꯨ, ꯀꯩꯒꯤꯅꯣꯗ ꯑꯩꯈꯣꯏꯗꯤ ꯀ꯭ꯋꯥꯇꯔꯅꯤꯅ ꯊꯪꯅꯕꯗ ꯑꯩꯅ ꯉꯥꯔꯤ ꯂꯧꯔꯗꯤ ꯃꯤꯁꯤꯅ ꯉꯥꯎꯗꯅ ꯆꯦꯟꯅꯈꯤꯗꯣꯏꯕ, ꯑꯗꯨꯒꯤ ꯂꯧꯗ꯭ꯔꯦ꯫ ꯑꯗꯨꯝ ꯗꯥꯏꯔꯦꯛ ꯍꯥꯞꯆꯜꯂꯦ꯫ ꯁꯤꯐꯥꯎꯗ ꯃꯅꯝ ꯑꯗꯨꯝ ꯈꯔ ꯈꯔ ꯅꯝꯃꯤ ꯄꯣꯠꯅꯤ꯫ ꯑꯗꯣ ꯕꯦꯡꯒꯣꯂꯤꯒꯨꯝꯕ, ꯑꯁꯥꯃꯤꯁꯀꯨꯝꯕ, ꯕꯣꯔꯣꯒꯨꯝꯕꯗꯤ ꯑꯗꯨꯝ ꯆꯥꯏꯗ꯫ ꯑꯇꯣꯞꯄ ꯃꯌꯥꯡ ꯖꯥꯠꯁꯤꯅ ꯐꯔꯛ ꯇꯥꯕ꯫ ꯑꯗꯨꯒ ꯑꯂꯨꯁꯤꯅꯅꯦ ꯑꯉꯥꯡꯕ ꯁ꯭ꯋꯥꯏꯗ ꯊꯣꯛꯄ ꯑꯆꯧꯕꯤ ꯑꯉꯥꯡꯕꯤꯗꯣ ꯑꯗꯨ ꯈꯔ ꯍꯥꯞꯆꯤꯜꯂꯦ꯫ ꯁꯧꯍꯜꯂꯦ ꯐꯖꯅ꯫ ꯑꯗꯣ ꯀꯥꯡꯁꯣꯏꯁꯦ ꯈꯔ ꯑꯣꯠꯂꯒꯁꯨ ꯍꯥꯎꯕꯅꯦ꯫ ꯑꯂꯨꯁꯤꯅ ꯈꯤꯇꯪ ꯍꯥꯟꯅ ꯃꯤꯅꯤꯠ 5ꯃꯨꯛ ꯁꯧꯍꯜꯂ ꯊꯝꯃꯦ꯫ ꯃꯥꯅ ꯈꯔ ꯀꯨꯏꯅ ꯆꯪꯕꯅꯦꯕ ꯃꯨꯟꯕꯗ꯫ ꯑꯗꯨꯒ ꯑꯩꯅ ꯉꯁꯥꯏ ꯌꯦꯟꯗꯦꯝ ꯈꯨꯝꯖꯤꯜꯂꯤꯗꯣ ꯍꯥꯏꯗꯤ ꯃꯍꯤ ꯊꯣꯛꯅꯕꯅꯦꯕ, ꯊꯣꯛꯄꯅꯦꯕ꯫ ꯑꯗꯨꯒ ꯁꯨꯃꯥꯏꯅ ꯐꯖꯅ ꯅꯩꯈꯥꯏꯕꯤꯔꯗꯤ ꯌꯦꯟꯗꯦꯝꯁꯦ ꯑꯩꯈꯣꯏ ꯀꯥꯡꯁꯣꯏꯁꯦ ꯌꯥꯝ ꯍꯥꯎꯕꯅꯦ꯫ ꯌꯦꯟꯗꯦꯝꯁꯦ ꯌꯥꯝ ꯃꯣꯟꯕꯅꯦ, ꯑꯗꯨꯒ ꯃꯍꯥꯎ ꯌꯥꯝꯅ ꯂꯩꯕꯅꯦ꯫ ꯃꯍꯤ ꯁꯨꯝꯗꯣꯛꯄ ꯅꯠꯇꯕ, ꯃꯣꯟꯊꯍꯟꯕ ꯍꯥꯏꯇꯥꯔꯦ꯫ ꯑꯗꯨꯒ ꯐꯖꯅ ꯃꯤꯅꯤꯠ 5ꯃꯨꯛ ꯑꯂꯨꯁꯦ ꯊꯣꯡꯕ ꯂꯣꯏꯔꯕ ꯃꯇꯨꯡꯗ ꯑꯩꯅ ꯍꯧꯖꯤꯛꯀꯤ ꯑꯩꯈꯣꯏꯒꯤ ꯅꯩꯈꯥꯏꯈꯤꯕ ꯌꯦꯟꯗꯦꯝꯗꯣ ꯑꯗꯣ ꯍꯥꯞꯆꯤꯜꯂꯅꯤ꯫ ꯃꯌꯥꯝꯁꯨ ꯑꯗꯨꯝ ꯇꯧꯔꯝꯒꯅꯤꯀꯣ ꯇꯧꯕꯕꯨꯗꯤ꯫ ꯑꯗꯣ ꯗꯥꯏꯔꯦꯛ ꯍꯥꯞꯆꯤꯟꯕꯕꯨꯗꯤ ꯁꯨꯃꯥꯏꯅ ꯈꯤꯇꯪ ꯅꯩꯈꯥꯏꯕꯤꯕꯁꯦ ꯁꯤꯅ ꯌꯥꯝ ꯍꯥꯎꯕꯅꯦ꯫ ꯃꯍꯤ ꯈꯤꯇꯪ ꯍꯦꯟꯅ ꯊꯣꯛꯍꯟꯒꯦ ꯍꯥꯏꯔꯗꯤ ꯊꯨꯝ ꯈꯤꯇꯪ ꯍꯥꯞꯄꯁꯨ ꯌꯥꯕꯅꯦ꯫ ꯑꯗꯣ ꯊꯨꯝꯗꯣ ꯍꯣꯔꯦꯟ ꯍꯤꯟꯖꯥꯡꯗ ꯑꯃꯨꯛ ꯆꯥꯡꯗꯣ ꯌꯦꯡꯕꯤ ꯇꯥꯔꯦ꯫ ꯑꯗꯨꯒ ꯃꯁꯤ ꯃꯨꯟꯅꯕ ꯊꯣꯡꯉꯅꯤ꯫ ꯑꯗꯨꯒ ꯑꯩ ꯍꯧꯖꯤꯛ ꯉꯥ ꯑꯌꯥꯏꯕ ꯑꯃ ꯈꯔ ꯊꯥꯛꯑꯅꯤ꯫ ꯉꯥ ꯑꯌꯥꯏꯕꯁꯦ ꯌꯥꯝ ꯋꯥꯅ ꯇꯧꯔꯒ ꯊꯥꯛꯆꯗꯣꯏꯅꯤ꯫ ꯁꯤꯅ ꯃꯣꯔꯣꯛ ꯑꯇꯦꯛꯄ ꯈꯔ ꯊꯥꯛꯑꯦ, ꯍꯤꯡꯒꯣꯜꯗ ꯍꯦꯛꯂꯛꯄ꯫ ꯃꯣꯔꯣꯛꯁꯦ ꯑꯉꯥꯡꯕ ꯊꯥꯛꯑꯁꯨ ꯌꯥꯏꯀꯣ, ꯑꯗꯣ ꯑꯩ ꯑꯇꯦꯛꯄꯅ ꯍꯥꯎꯋꯦꯅ ꯑꯇꯦꯛꯄ ꯑꯣꯏꯅ ꯊꯥꯛꯑꯦ꯫ ꯀꯥꯡꯁꯣꯏꯁꯦ ꯑꯩꯅ ꯈꯟꯕꯗ ꯑꯉꯥꯡꯕꯅꯗꯤ ꯍꯦꯟꯅ ꯍꯥꯎꯋꯦ꯫ ꯑꯗꯨꯒ ꯑꯩꯁꯦ ꯐꯗꯤꯒꯣꯝ ꯂꯩꯖꯗꯕꯒꯤ ꯑꯩ ꯍꯤꯡꯒꯣꯜꯗꯒꯤ ꯁꯤꯡ ꯃꯅꯥ ꯈꯔ ꯅꯣꯡꯂꯛꯇꯨꯗ ꯍꯦꯛꯂꯛꯑꯦꯕ, ꯐꯠ ꯐꯠ ꯊꯜꯂꯛꯄ ꯍꯥꯏꯇꯥꯔꯦ꯫ ꯑꯗꯨ ꯈꯔ ꯍꯥꯞꯆꯜꯂꯦ, ꯑꯗꯨꯒ ꯅꯨꯡꯁꯤꯗꯥꯛꯇꯣ ꯑꯗꯨ ꯈꯤꯇꯪꯒ ꯍꯥꯞꯆꯜꯂꯦ꯫ ꯅꯨꯡꯁꯤꯗꯥꯛꯁꯤꯁꯨ ꯌꯥꯝ ꯆꯣꯡꯉꯝꯗ꯭ꯔꯦ꯫ ꯃꯌꯥꯝ, ꯑꯩꯈꯣꯏꯅ ꯇꯧꯔꯤꯁꯤꯗꯤ ꯍꯦꯛ ꯍꯦꯛ ꯄꯥꯝꯕ ꯄꯣꯠꯁꯦ ꯐꯪꯗꯕꯅꯤꯅ ꯌꯥꯝ ꯋꯥ ꯂꯩꯈ꯭ꯔꯖꯥꯠꯅꯤꯗ꯫ ꯍꯥꯏꯗꯤ ꯀꯩ ꯍꯥꯏꯒꯗꯧꯅꯣ ꯈꯪꯗꯦ, ꯉꯥ ꯑꯌꯥꯏꯕ ꯑꯣꯏꯔꯁꯨ, ꯑꯃꯕꯨ ꯑꯣꯏꯔꯁꯨ, ꯑꯃꯕꯨ ꯑꯣꯏꯔꯁꯨ꯫ ꯑꯗꯨꯒ ꯈꯥꯃꯦꯟ ꯑꯁꯤꯟꯕ ꯃꯆꯥ ꯑꯃ ꯂꯩꯔꯝꯃꯦ, ꯁꯤꯒ ꯍꯥꯞꯆꯜꯂꯦ꯫ ꯈꯥꯃꯦꯟ ꯑꯁꯤꯟꯕꯁꯦ ꯍꯥꯟꯅ ꯊꯥꯛꯆꯟꯗꯕ, ꯍꯥꯟꯅ ꯊꯥꯛꯆꯜꯂꯗꯤ ꯃꯥꯒꯤ ꯑꯁꯤꯟꯕꯒꯤ ꯁꯔꯨꯛꯁꯤꯅꯅꯦ ꯄꯣꯠ ꯆꯩꯁꯦ ꯃꯨꯜꯍꯟꯕꯗ ꯀꯨꯏꯅ ꯆꯪꯍꯜꯂꯦꯕ꯫ ꯑꯗꯨꯅ ꯈꯤꯇꯪ ꯁꯣꯜꯂꯝꯗꯥꯏꯗ ꯊꯥꯛꯄ꯫ ꯁꯤꯒꯤ ꯎꯀꯥꯕꯤ ꯑꯅꯤ ꯊꯥꯛꯆꯜꯂꯦ꯫ ꯎꯀꯥꯕꯤꯁꯤꯁꯨ ꯑꯩꯈꯣꯏꯅ ꯁꯟꯗꯦ ꯃꯥꯔꯀꯦꯠꯇꯩ ꯂꯩꯔꯒ ꯌꯥꯏꯖꯕꯅꯦ꯫ ꯑꯁ, ꯑꯩꯈꯣꯏꯗꯤ ꯌꯥꯝ ꯂꯤꯛ ꯂꯤꯛꯅꯕ ꯉꯥꯒꯁꯦ ꯑꯃꯈꯛꯇꯅꯤ ꯊꯥꯛꯏꯕ꯫ ꯑꯗꯨꯒ ꯊꯥꯛꯇꯅ ꯊꯣꯡꯕꯅꯁꯨ ꯑꯌꯥꯝꯕꯅꯦ ꯂꯩꯔꯛꯇ꯭ꯔꯀꯥꯟꯗ꯫ ꯑꯗꯒꯤ ꯂꯥꯁꯇ ꯊꯨꯝꯁꯦ ꯊꯥꯛꯆꯜꯂꯦ, ꯑꯗꯨꯒ ꯂꯩꯊꯔꯒ ꯉꯥꯏꯍꯥꯛ ꯁꯧꯍꯜꯂꯅꯤ꯫ ꯑꯗꯨꯒ ꯍꯧꯖꯤꯛ ꯃꯌꯥꯝ ꯌꯥꯔꯦ ꯍꯥꯏꯇꯥꯔꯦ ꯑꯩꯁꯦ꯫ ꯃꯅꯝꯁꯨ ꯅꯨꯡꯁꯤꯔꯦ꯫ ꯑꯩꯅ ꯀꯥꯡꯁꯣꯏ ꯊꯣꯡꯕ ꯎꯠꯂꯤꯁꯦ ꯃꯌꯥꯝ ꯀꯥꯡꯁꯣꯏ ꯊꯣꯡꯕ ꯍꯩꯇꯦꯅ ꯎꯠꯄ ꯅꯠꯇꯦꯀꯣ꯫ ꯅꯪꯗꯪ ꯀꯥꯡꯁꯣꯏ ꯊꯣꯡ ꯍꯩꯕ꯭ꯔꯥ ꯍꯥꯏꯅ ꯍꯥꯏꯔꯛꯄꯁꯨ ꯍꯦꯛꯇ ꯌꯥꯎꯋꯦꯕ꯫ ꯍꯥꯏꯗꯤ ꯍꯋꯥꯏꯕꯨ ꯅꯪꯗꯔꯣ ꯊꯣꯡꯉꯤꯁꯦ ꯀꯥꯏꯅ ꯍꯥꯏꯔꯛꯄꯁꯨ ꯌꯥꯎꯋꯦ꯫ ꯁꯤꯁꯨ ꯍꯤꯡꯒꯣꯜꯗ ꯍꯦꯛꯆꯔꯛꯄꯅꯤ꯫ ꯍꯋꯥꯏ ꯐꯗꯤꯒꯣꯝ ꯈꯔ ꯊꯥꯛꯆꯜꯂꯦ꯫ ꯑꯩꯅ ꯍꯩꯌꯦꯅ ꯎꯠꯄ ꯅꯠꯇꯦ, ꯑꯩꯒꯤꯁꯨ ꯁꯨꯃꯥꯏꯅ ꯊꯣꯡꯖꯩꯅ ꯎꯠꯆꯕꯅꯦꯕ꯫ ꯑꯗꯨꯒ ꯃꯌꯥꯝꯁꯦ ꯃꯨꯠꯊꯠꯂꯦ, ꯂꯣꯏꯔꯦ꯫ ꯑꯗꯨꯒ ꯅꯍꯥꯟ ꯑꯩꯅ ꯑꯩꯈꯣꯏꯒꯤ ꯁꯣꯔꯠꯇ ꯂꯐꯣꯏ ꯑꯁꯪꯕ ꯍꯦꯛꯈꯤꯕꯗꯣ, ꯑꯗꯨꯒꯤ ꯔꯦꯁꯤꯄꯤ ꯑꯃ ꯍꯥꯎꯕ ꯑꯃ ꯁꯦꯝꯖꯔꯛꯀꯦ꯫ ꯃꯀꯨꯁꯤꯡꯁꯦ ꯁꯨꯃꯥꯏꯅ ꯃꯊꯛꯁꯤꯁꯦ ꯂꯧꯊꯣꯛꯄꯤꯔꯦꯗꯅ, ꯑꯗꯣ ꯁꯤꯁꯦ ꯆꯥꯅꯕ ꯂꯐꯣꯏꯗꯨꯗꯤ ꯅꯠꯇꯦꯀꯣ꯫ ꯆꯥꯅꯕ ꯂꯐꯣꯏꯗꯨꯅ ꯆꯥꯎꯕꯅꯦ, ꯁꯤꯅ ꯖꯍꯥꯖꯤꯅꯦ꯫ ꯑꯗꯣ ꯆꯥꯕ ꯉꯝꯗꯦꯕ, ꯁꯤꯅ ꯃꯨꯜꯂꯛꯑꯀꯥꯟꯗꯀꯣ ꯃꯤꯉꯣꯟꯗ ꯈꯔ ꯄꯤꯔꯛꯑꯅꯤ, ꯈꯔ ꯑꯃ ꯄꯠꯂꯒ ꯂꯩꯒꯦꯗꯤ ꯑꯩꯈꯣꯏꯅ ꯃꯔꯣꯜ ꯑꯃ ꯌꯣꯟꯕ ꯂꯩꯄꯣꯠꯇꯦ꯫ ꯁꯤꯗ ꯊꯥꯛꯏꯁꯦ ꯃꯆꯨꯅꯤꯀꯣ꯫ ꯁꯤꯗ ꯇꯤꯡꯉꯤꯁꯤꯅ ꯀꯩꯒꯤꯅꯣ ꯍꯥꯏꯗ, ꯂꯐꯣꯏꯁꯦ ꯌꯥꯝ ꯊꯨꯅ ꯃꯨꯁꯜꯂꯛꯄꯅꯦꯕ꯫ ꯑꯗꯨꯒꯤ ꯃꯆꯨ ꯈꯔ ꯍꯥꯞꯄꯒ ꯏꯁꯤꯡ ꯈꯔ ꯇꯧꯔꯒ ꯇꯤꯡꯕ ꯃꯤꯅꯤꯠ 5ꯃꯨꯛ꯫ ꯑꯗꯨ ꯂꯣꯏꯔꯒ ꯂꯧꯈꯠꯂꯦꯗꯅ, ꯐꯖꯅ ꯆꯥꯝꯃꯦꯗꯅ, ꯀꯪꯍꯜꯂꯦꯗꯅ, ꯑꯗꯨꯒ ꯊꯝꯕ꯫ ꯑꯗꯨꯒ ꯑꯩꯅ ꯑꯍꯥꯟꯕꯗ ꯊꯥꯎ ꯈꯔ ꯍꯩꯔꯦ, ꯑꯗꯨꯒ ꯕꯗꯥꯝ ꯈꯔ ꯍꯥꯞꯄꯦ꯫ ꯕꯗꯥꯝꯒ ꯉꯧꯔꯁꯨ ꯍꯥꯎꯕꯅꯤ, ꯑꯂꯨꯒ ꯉꯧꯔꯁꯨ ꯍꯥꯎꯕꯅꯤ, ꯂꯣꯏ ꯍꯥꯎꯕꯅꯤ꯫ ꯑꯩ ꯆꯅꯥꯒ ꯉꯧꯔꯁꯨ ꯍꯥꯎꯕꯅꯤ꯫ ꯑꯩ ꯅꯍꯥꯟꯃꯨꯛ ꯆꯅꯥꯒ ꯉꯧꯕꯁꯨ ꯎꯠꯆꯈ꯭ꯔꯕꯅꯦ, ꯑꯗꯣ ꯕꯗꯥꯝꯒ ꯉꯧꯕꯁꯤꯗꯤ ꯎꯠꯇ꯭ꯔꯤꯑꯕ꯫ ꯑꯗꯣ ꯕꯗꯥꯝꯁꯦ ꯍꯥꯟꯅ ꯈꯤꯇꯪ ꯔꯣꯁ ꯇꯧꯕꯤꯔꯦ, ꯍꯥꯏꯗꯤ ꯈꯤꯇꯪ ꯐ꯭ꯔꯥꯏ ꯇꯧꯕꯤꯔꯦ ꯍꯥꯏꯇꯥꯔꯦ꯫ ꯔꯣꯁ ꯍꯥꯏꯕꯗꯤ ꯌꯥꯔꯣꯏ, ꯀꯩꯅꯣꯗ ꯊꯥꯎ ꯈꯔ ꯍꯥꯞꯄꯕꯅꯤꯅꯀꯣ꯫ ꯑꯗꯨꯒ ꯂꯧꯈꯠꯂꯅꯤ꯫ ꯑꯗꯣ ꯕꯗꯥꯝꯁꯦ ꯌꯥꯝ ꯊꯨꯅ ꯀꯥꯁꯜꯂꯛꯄꯅꯦ, ꯑꯗꯨꯅ ꯃꯤꯗꯤꯌꯝꯗ ꯇꯧꯔꯒꯅꯦ, ꯈꯤꯇꯪ ꯃꯨꯜꯂꯛꯄꯒ ꯂꯧꯊꯣꯛꯄꯤꯔꯦꯗꯅ, ꯑꯗꯨꯒ ꯉꯥꯏꯍꯥꯛ ꯑꯩꯈꯣꯏꯒꯤ ꯔꯦꯁ ꯇꯧꯕꯤꯔꯒꯅꯦ, ꯀ꯭ꯔꯦꯝ ꯀ꯭ꯔꯦꯝ ꯂꯥꯎꯔꯛꯄꯅꯦ꯫ ꯍꯦꯛ ꯂꯣꯏꯕꯒ ꯀ꯭ꯔꯦꯝ ꯀ꯭ꯔꯦꯝ ꯂꯥꯎꯗꯕꯅꯦ ꯕꯗꯥꯝꯁꯦ꯫ ꯑꯉꯥꯡꯒꯤꯗꯤ ꯕꯗꯥꯝ ꯆꯥꯕ ꯌꯥꯝ ꯐꯩ ꯃꯌꯥꯝ, ꯄ꯭ꯔꯣꯇꯤꯟ ꯌꯥꯝ ꯋꯥꯡꯕ ꯄꯣꯠꯅꯦ꯫ ꯑꯗꯨꯒ ꯉꯁꯥꯏꯒꯤ ꯂꯐꯣꯏꯗꯣ ꯇꯥꯎꯕ ꯅꯠꯇꯦꯀꯣ ꯁꯦ, ꯉꯧꯕꯒꯨꯝꯕꯅꯦ, ꯀꯥꯡꯍꯧ꯫ ꯃꯩꯁꯦ, ꯃꯥꯁꯦ ꯃꯩꯁꯦ ꯈꯤꯇꯪ ꯂꯩꯈꯠꯂꯦꯗꯅ, ꯑꯗꯨꯒꯅꯦ ꯐꯖꯅ ꯉꯧꯕꯤꯕ ꯍꯥꯏꯇꯥꯔꯦ꯫ ꯑꯗꯣ ꯃꯥꯁꯦ ꯃꯨꯜꯂꯛꯄꯁꯦ ꯀꯃꯥꯏꯅ ꯈꯪꯒꯗꯒꯦꯗ, ꯑꯩꯈꯣꯏ ꯃꯁꯥꯁꯦ ꯎꯏꯁꯜꯂꯛꯄꯅꯦꯕ꯫ ꯑꯗꯣ ꯁꯤ ꯐ꯭ꯔꯥꯏ ꯑꯣꯏꯅ ꯆꯥꯔꯁꯨ ꯌꯥꯏꯀꯣ, ꯄꯨꯔꯥ ꯗꯥꯏꯔꯦꯛ ꯇꯥꯎꯕ꯫ ꯑꯗꯨꯗꯨꯅꯅꯦ ꯑꯩꯈꯣꯏꯒꯤ ꯐ꯭ꯔꯦꯟꯁ ꯐ꯭ꯔꯥꯏ ꯀꯥꯏꯅ ꯑꯂꯨ ꯇꯥꯎꯕꯗꯣ ꯑꯗꯨꯃꯥꯏꯅ ꯑꯗꯨꯝ ꯍꯥꯎꯕꯅꯦ꯫ ꯑꯗꯨꯒ ꯃꯁꯤꯒꯤ ꯀꯥꯡꯍꯧꯁꯤꯗ ꯍꯥꯏꯇꯥꯔꯦ, ꯌꯥꯝ ꯍꯥꯎꯕ ꯃꯁꯥꯂꯥ ꯑꯃ ꯂꯩ, ꯑꯗꯣ ꯍꯥꯞꯄ ꯎꯠꯆꯔꯛꯀꯦ꯫ ꯑꯗꯣ ꯍꯥꯞꯇ꯭ꯔꯕꯁꯨ ꯌꯥꯏ, ꯌꯥꯔꯁꯨ ꯃꯗꯨ ꯍꯥꯞꯄꯒꯗꯤ ꯑꯃꯨꯛ ꯍꯦꯟꯅ ꯍꯥꯎꯋꯦ꯫ ꯑꯗꯣ ꯃꯌꯥꯝ, ꯑꯩꯁꯦ ꯃꯨꯟꯖꯜꯂꯛꯑꯦ꯫ ꯌꯥꯝ ꯑꯣꯏꯅꯝꯕꯅꯦ꯫ ꯑꯗꯨꯒ ꯂꯐꯣꯏꯗꯤ ꯌꯥꯝ ꯀꯥꯟꯅꯕꯅꯤꯀꯣ ꯃꯌꯥꯝ꯫ ꯑꯗꯣ ꯑꯩꯁꯦ ꯃꯨꯟꯖꯜꯂꯛꯑꯦ ꯇꯣ, ꯃꯨꯜꯂꯦ ꯇꯣ꯫ ꯃꯨꯜꯂꯕꯅꯤꯅ ꯑꯃꯨꯛ ꯃꯤꯅꯤꯠ 1-2 ꯉꯧꯃꯤꯟꯅꯗꯣꯏꯅꯦꯕ ꯕꯗꯥꯝꯁꯦ ꯍꯥꯞꯄꯒ꯫ ꯑꯗꯨꯒꯤ ꯃꯇꯥꯡꯁꯤꯗ ꯕꯗꯥꯝꯁꯦ ꯍꯥꯞꯆꯤꯜꯂꯦ꯫ ꯑꯗꯣ ꯑꯩ ꯊꯨꯝꯁꯨ ꯃꯣꯔꯣꯛꯁꯨ ꯀꯩꯝ ꯊꯥꯛꯇ꯭ꯔꯤꯀꯣ ꯁꯦ꯫ ꯑꯉꯥꯡꯅ ꯌꯥꯝ ꯄꯥꯝꯃꯦ ꯑꯩꯒꯤꯗꯤ, ꯑꯗꯨꯒ ꯐꯁꯨ ꯐꯕꯅꯤꯅ꯫ ꯑꯗꯩ ꯍꯤꯡꯒꯣꯜꯗꯕꯨ ꯄꯥꯜꯂꯗꯤ ꯑꯩ ꯍꯦꯛꯇ ꯇꯧꯋꯦ꯫ ꯑꯍꯥꯟꯕꯩꯁꯤꯅ ꯑꯩꯈꯣꯏꯒꯤ ꯀꯥꯂꯥ ꯅꯃꯛ, ꯑꯩꯈꯣꯏꯒꯤ ꯕ꯭ꯂꯦꯛ ꯁꯣꯜꯠꯇꯣ, ꯑꯗꯣ ꯁꯤ ꯌꯥꯝ ꯆꯥꯟꯅꯕꯅꯦ, ꯁꯤꯗ ꯍꯥꯞꯄꯦ꯫ ꯑꯗꯨꯏ ꯃꯇꯨꯡꯗ ꯁꯤꯒꯤ ꯆꯥꯠ ꯃꯁꯥꯂꯥ ꯍꯥꯏꯁꯦ, ꯆꯥꯠ ꯃꯁꯥꯂꯥ ꯍꯥꯏꯁꯦ ꯑꯇꯩ ꯅꯠꯇꯦꯕ, ꯐ꯭ꯔꯨꯠ ꯃꯌꯥꯝ ꯀꯪꯍꯜꯂꯒ ꯄꯥꯎꯗꯔ ꯁꯦꯝꯕꯅꯦꯕ꯫ ꯑꯗꯨꯅ ꯑꯩꯈꯣꯏꯒꯤ ꯍꯩ ꯃꯌꯥꯝꯒꯤ ꯄꯥꯎꯗꯔꯅꯤꯅ ꯑꯩꯈꯣꯏꯒꯤ ꯁꯤꯟꯇꯛ ꯁꯤꯟꯇꯛꯀ ꯇꯧꯔꯒ ꯌꯥꯝ ꯍꯥꯎꯕꯗꯣ ꯑꯗꯨ ꯑꯣꯏꯕ꯫ ꯑꯗꯨꯒ ꯃꯣꯔꯣꯛ ꯑꯉꯥꯡꯕ ꯑꯩꯈꯣꯏ ꯄꯥꯎꯗꯔꯁꯦ ꯁꯤ ꯈꯔ ꯍꯥꯞꯄꯦ꯫ ꯁꯤꯒꯤ ꯑꯍꯨꯝꯁꯦ ꯌꯥꯝ ꯆꯥꯟꯅꯕꯅꯦ꯫ ꯑꯗꯣ ꯆꯥꯠ ꯃꯁꯥꯂꯥ ꯍꯥꯞꯇ꯭ꯔꯁꯨ ꯌꯥꯏ, ꯑꯗꯒꯤ ꯊꯨꯝ, ꯕ꯭ꯂꯦꯛ ꯁꯣꯜꯠꯇꯣ ꯍꯥꯞꯇ꯭ꯔꯁꯨ ꯌꯥꯏꯀꯣ꯫ ꯑꯗꯣ ꯍꯥꯎꯕꯗꯤ ꯁꯤꯅ ꯈꯤꯇꯪ ꯈꯠꯇꯥ ꯃꯤꯊꯥ ꯑꯣꯏꯕꯅꯦ, ꯍꯥꯏꯗꯤ ꯌꯥꯝꯅ ꯇꯦꯁꯇꯤ ꯑꯣꯏ ꯍꯥꯏꯇꯥꯔꯦ, ꯁꯤꯟꯇꯛ ꯁꯤꯟꯇꯛꯀ ꯇꯧꯔꯒ꯫ ꯂꯣꯏꯔꯦ ꯃꯌꯥꯝ, ꯃꯇꯥꯡꯁꯤꯗ ꯑꯩꯒꯤ ꯔꯦꯁꯤꯄꯤ ꯉꯁꯤ ꯑꯅꯤ ꯂꯣꯏꯖꯔꯦ꯫ ꯆꯥꯛ ꯊꯤꯖꯔꯒꯦ, ꯆꯥꯛꯂꯨꯛ꯫ ꯆꯝꯐꯨꯠ ꯑꯃ ꯇꯧꯔꯦ ꯌꯥꯝ ꯆꯝꯅ ꯃꯌꯥꯝ, ꯑꯗꯨꯒ ꯑꯩꯒꯤ ꯌꯦꯟꯗꯦꯝ ꯀꯥꯡꯁꯣꯏꯗꯨꯅꯤ꯫ ꯍꯥꯎꯒꯗꯕ ꯃꯥꯟꯕ꯭ꯔꯥ ꯃꯌꯥꯝ? ꯑꯗꯣ ꯑꯩꯈꯣꯏꯗꯤ ꯄꯪꯍꯥꯎꯗ ꯍꯥꯎꯋꯦ ꯍꯥꯏꯇꯥꯔꯦ꯫ ꯀꯥꯡꯁꯣꯏꯒꯨꯝꯕꯁꯦ ꯌꯥꯝ ꯑꯩꯈꯣꯏꯒꯤ ꯆꯥꯕ ꯌꯥꯕ ꯀꯥꯡꯁꯣꯏꯒꯤ ꯄꯣꯠꯁꯦ ꯏꯔꯩ ꯂꯩꯇꯕꯅꯤ꯫ ꯌꯦꯟꯗꯦꯝ, ꯁꯦꯕꯣꯠ, ꯑꯩꯅ ꯆꯥꯏꯁꯦ ꯀꯥꯔꯣꯠ ꯈꯥꯗꯕꯤ꯫ ꯁꯤꯗꯤ ꯍꯦꯟꯅ ꯀꯥꯡꯁꯣꯏ ꯆꯥꯅꯤꯡꯉꯥꯏ ꯂꯩꯇꯦꯕ ꯑꯩꯈꯣꯏꯗꯤ꯫ ꯀꯩꯒꯨꯝꯕ ꯀꯥꯟꯗ ꯑꯩ ꯊꯕꯤ ꯀꯥꯡꯁꯣꯏꯁꯨ ꯍꯦꯛꯇ ꯆꯥꯁꯜꯂꯦ, ꯑꯗꯨꯝ ꯍꯥꯎꯋꯦ꯫ ꯏꯃꯥꯗ ꯍꯥꯏꯕꯗ, "ꯑꯦ, ꯏꯃꯥ, ꯊꯕꯤꯕꯨ ꯀꯅꯥ ꯀꯥꯡꯁꯣꯏ ꯆꯥꯏꯒꯦ?"ꯗꯤ ꯍꯥꯏꯌꯦꯕ꯫ ꯑꯗꯨꯁꯨ ꯑꯩꯗꯤ ꯑꯗꯨꯝ ꯆꯥꯏ, ꯊꯣꯡꯕꯁꯨ ꯌꯥꯎꯋꯦ ꯊꯕꯤꯁꯦ꯫ ꯑꯗꯨꯒ ꯁꯤꯒꯤ ꯀꯥꯡꯒꯧ, ꯍꯧꯖꯤꯛꯀꯤ ꯂꯐꯣꯏ ꯑꯁꯪꯕꯒ ꯕꯗꯥꯝꯒꯒꯤ ꯀꯥꯡꯒꯧꯗꯣ ꯍꯥꯎꯗꯧ ꯃꯥꯟꯕ꯭ꯔꯁꯦ? ꯑꯁ, ꯌꯥꯝ ꯍꯥꯎꯕꯅꯤ ꯃꯌꯥꯝ꯫ ꯇ꯭ꯔꯥꯏ ꯇꯧꯕꯤꯌꯣ꯫ ꯏꯁꯥꯒꯤ ꯃꯌꯨꯝꯗ ꯄꯥꯜꯂꯗꯤ ꯑꯩꯈꯣꯏꯒꯤ ꯁꯪꯉꯤꯉꯩꯗꯀꯣ, ꯅꯠꯇ꯭ꯔꯒꯅ ꯕꯖꯥꯔꯗꯒꯤ ꯑꯩꯈꯣꯏꯒꯤ ꯁꯕꯖꯤꯒꯤ ꯂꯐꯣꯏ ꯇꯣꯉꯥꯟꯅ ꯑꯃ ꯊꯣꯛꯄꯅꯦ, ꯌꯥꯝ ꯆꯥꯎꯕꯗꯣ, ꯑꯗꯨ ꯂꯩꯔꯒ ꯇꯧꯕꯤꯌꯣ꯫ ꯂꯐꯣꯏꯒꯤꯗꯤ ꯔꯦꯁꯤꯄꯤ ꯌꯥꯝ ꯂꯩꯗ, ꯃꯇꯥꯡꯁꯤꯗ ꯌꯦꯡꯉꯨ, ꯂꯣꯏ ꯂꯣꯏꯔꯦ꯫ ꯑꯗꯨꯒ ꯈꯤꯇꯪ ꯃꯣꯔꯣꯛ ꯁꯥꯅꯕ ꯑꯩꯅ ꯅꯍꯥꯟꯃꯨꯛ ꯎ ꯃꯣꯔꯣꯛ, ꯑꯩꯈꯣꯏ ꯃꯁꯥꯂꯥ ꯌꯥꯎꯗꯅ ꯁꯦꯝꯈꯤꯕ ꯃꯣꯔꯣꯛ, ꯎ ꯃꯣꯔꯣꯛꯀꯤ ꯑꯆꯥꯔ ꯌꯥꯝ ꯍꯥꯎꯋꯦ ꯍꯥꯏꯕꯗꯣ, ꯑꯗꯨꯏꯗꯣ ꯑꯩꯈꯣꯏ ꯂꯤꯛꯂꯤ ꯑꯃ ꯂꯣꯏꯈ꯭ꯔꯦ꯫ ꯁꯤ ꯂꯤꯛꯂꯤꯁꯤꯗ ꯑꯃꯨꯛ ꯉꯥꯏꯁꯜꯂꯛꯑꯦ꯫ ꯁꯤ ꯈꯤꯇꯪ ꯊꯦꯡꯉꯗꯤ ꯑꯗꯨꯝ ꯌꯥꯔꯦ꯫ ꯂꯣꯏꯁꯤꯜꯂꯒꯦ ꯃꯌꯥꯝ ꯃꯇꯥꯡꯁꯤꯗ꯫ Thank you.